ꯁꯪꯒꯣꯝ ꯁꯅꯥꯒ ꯃꯁꯛ ꯃꯇꯧ ꯆꯞ ꯃꯥꯟꯅꯕ ꯅꯟ ꯗꯥꯏꯔꯤ ꯄꯅꯤꯔ ꯅꯠꯇ꯭ꯔꯒ ꯑꯦꯅꯥꯂꯣꯒ ꯄꯅꯤꯔ ꯀꯧꯕ ꯑꯃ ꯄꯥꯛꯇꯛꯅꯅ ꯌꯣꯟꯅꯔꯛꯂꯤꯕ ꯑꯁꯤꯗꯒꯤ ꯃꯤꯌꯥꯝꯅ ꯆꯦꯛꯁꯤꯟꯕꯤꯌꯨ ꯍꯥꯏꯅ ꯗꯤꯔꯦꯛꯇꯣꯔꯦꯠ ꯑꯣꯐ ꯍꯦꯜꯊ ꯁꯔꯚꯤꯁꯦꯁꯅ ꯆꯦꯛꯁꯤꯟꯋꯥ ꯊꯝꯂꯛꯂꯤ꯫ ꯍꯦꯜꯊ ꯁꯔꯚꯤꯁꯦꯁꯀꯤ ꯗꯤꯔꯦꯛꯇꯔ ꯗꯣꯛꯇꯔ ꯑꯦꯟ ꯍꯦꯃꯟꯇ ꯀꯨꯃꯥꯔꯅ ꯊꯣꯛꯄ ꯄꯕ꯭ꯂꯤꯛ ꯑꯦꯗꯚꯥꯏꯖꯔꯤ ꯑꯃꯅ ꯍꯥꯏ, ꯑꯦꯅꯥꯂꯣꯒ ꯄꯅꯤꯔ ꯍꯥꯏꯔꯤꯕ ꯄꯣꯠꯂꯝ ꯑꯁꯤ ꯁꯪꯒꯣꯝꯗꯒꯤ ꯁꯥꯕ ꯅꯠꯇ꯭ꯔꯕꯁꯨ ꯁꯪꯒꯣꯝ ꯁꯅꯥꯒ ꯃꯁꯛ ꯃꯇꯧ ꯌꯥꯝꯅ ꯃꯥꯟꯅꯩ꯫ ꯃꯁꯤꯗ ꯚꯦꯖꯤꯇꯦꯕꯜ ꯐꯦꯠ ꯑꯃꯗꯤ ꯄ꯭ꯔꯣꯇꯤꯟꯅꯆꯤꯡꯕ ꯌꯥꯎꯏ꯫ ꯄꯣꯠꯂꯝ ꯑꯁꯤ ꯁꯪꯒꯣꯝ ꯁꯅꯥ ꯁꯥꯔꯒ ꯄꯥꯛꯇꯛꯅꯅ ꯄꯨꯊꯣꯛꯄ ꯑꯃꯗꯤ ꯃꯤꯌꯥꯝꯗ ꯌꯣꯟꯕ ꯊꯦꯡꯅꯕꯗꯒꯤ Food Safety and Standards Authority of India, ꯐꯁꯥꯏꯅ ꯅꯨꯡꯅꯥꯡꯕ ꯐꯣꯡꯗꯣꯔꯛꯈꯤꯕ ꯂꯩꯈ꯭ꯔꯕꯅꯤ꯫ ꯁꯪꯒꯣꯝ ꯁꯥꯔꯒ ꯌꯣꯜꯂꯤꯕ ꯄꯣꯠꯂꯝꯁꯤꯡ ꯑꯁꯤꯗꯒꯤ ꯃꯤꯌꯥꯝꯅ ꯆꯦꯛꯁꯤꯟꯕꯤꯌꯨ꯫ ꯁꯪꯒꯣꯝ ꯁꯅꯥ ꯂꯩꯗ꯭ꯔꯤꯉꯩꯗ ꯄꯦꯀꯦꯖꯤꯡ ꯂꯦꯕꯦꯜꯗ ꯊꯥꯔꯤꯕ ꯏꯟꯒ꯭ꯔꯤꯗꯤꯌꯦꯟꯠꯁꯤꯡꯒꯤ ꯂꯤꯁ꯭ꯠ ꯑꯗꯨ ꯃꯤꯌꯥꯝꯅ ꯅꯤꯡꯊꯤꯅ ꯌꯦꯡꯕꯤꯌꯨ꯫ ꯑꯦꯅꯥꯂꯣꯒ ꯄꯅꯤꯔ ꯑꯁꯤ ꯁꯪꯒꯣꯝ ꯁꯅꯥꯒ ꯃꯁꯛ ꯆꯞ ꯃꯥꯟꯅꯔꯕꯁꯨ ꯁꯪꯒꯣꯝꯗꯒꯤ ꯁꯥꯕ ꯅꯠꯇꯦ꯫ ꯄꯣꯠꯊꯣꯛ ꯑꯗꯨꯗ ꯀꯔꯤ ꯀꯔꯤ ꯌꯥꯎꯕꯒꯦ ꯍꯥꯏꯕꯗꯨ ꯂꯩꯗ꯭ꯔꯤꯉꯩꯗ ꯍꯥꯟꯅ ꯈꯪꯗꯣꯛꯄꯤꯌꯨ꯫ ꯔꯦꯁꯇꯨꯔꯦꯟꯠ ꯅꯠꯇ꯭ꯔꯒ ꯍꯣꯇꯦꯜꯁꯤꯡꯗ ꯄꯨꯊꯣꯔꯛꯂꯤꯕ ꯃꯊꯦꯜꯁꯤꯡ ꯑꯗꯨꯗ ꯌꯥꯎꯔꯤꯕ ꯁꯪꯒꯣꯝ ꯁꯅꯥ ꯑꯗꯨ ꯑꯁꯦꯡꯕ ꯁꯪꯒꯣꯝ ꯁꯅꯥꯔꯥ ꯅꯠꯇ꯭ꯔꯒ ꯑꯦꯅꯥꯂꯣꯒ ꯄꯅꯤꯔꯔꯥ ꯍꯥꯏꯕꯗꯨ ꯍꯥꯟꯅ ꯈꯪꯗꯣꯛꯄꯤꯌꯨ꯫ ꯑꯦꯅꯥꯂꯣꯒ ꯄꯅꯤꯔꯅ ꯑꯁꯦꯡꯕ ꯁꯪꯒꯣꯝ ꯁꯅꯥ ꯁꯥꯗꯨꯅ ꯌꯣꯟꯕ ꯗꯨꯀꯥꯟꯅꯆꯤꯡꯕ ꯊꯦꯡꯅꯔꯕꯗꯤ ꯐꯨꯗ ꯁꯦꯐꯇꯤ ꯑꯦꯗꯃꯤꯅꯤꯁꯇ꯭ꯔꯦꯁꯟꯗ ꯈꯨꯗꯛꯇ ꯄꯥꯎ ꯄꯤꯕꯤꯌꯨ꯫ ꯕꯤꯖꯤꯅꯦꯁ ꯇꯧꯔꯤꯕꯁꯤꯡꯅꯁꯨ ꯑꯦꯅꯥꯂꯣꯒ ꯄꯅꯤꯔꯅ ꯑꯁꯦꯡꯕ ꯁꯪꯒꯣꯝ ꯁꯅꯥ ꯁꯥꯔꯒ ꯌꯣꯟꯕꯤꯒꯅꯨ꯫ ꯌꯣꯟꯒꯦ ꯍꯥꯏꯔꯕꯁꯨ ꯀꯁꯇꯃꯔꯁꯤꯡꯗ ꯑꯦꯅꯥꯂꯣꯒ ꯄꯅꯤꯔꯅꯤ ꯍꯥꯏꯕꯗꯨ ꯃꯌꯦꯛ ꯁꯦꯡꯅ ꯈꯪꯍꯟꯕꯤꯌꯨ꯫ ꯐꯨꯗ ꯁꯦꯐꯇꯤ ꯑꯣꯐꯤꯁꯔꯁꯤꯡꯅ ꯍꯪꯂꯛꯄ ꯃꯇꯝꯗ ꯄꯨꯊꯣꯛꯅꯕ ꯄꯅꯤꯔ ꯑꯃꯁꯨꯡ ꯑꯦꯅꯥꯂꯣꯒ ꯄꯅꯤꯔ ꯂꯩꯈꯤꯕꯒꯤ ꯏꯟꯚꯣꯏꯁ, ꯄ꯭ꯔꯗꯛ ꯂꯦꯕꯦꯜ ꯑꯃꯗꯤ ꯁꯣꯔꯁꯅꯆꯤꯡꯕꯒꯤ ꯃꯔꯤ ꯂꯩꯅꯕ ꯆꯦ ꯆꯥꯡ ꯈꯨꯗꯤꯡꯃꯛ ꯆꯦꯛꯁꯤꯟꯅ ꯊꯝꯕꯤꯌꯨ꯫ ꯐꯨꯗ ꯁꯦꯐꯇꯤ ꯑꯣꯐꯤꯁꯔꯁꯤꯡꯅ ꯏꯟꯁꯄꯦꯛꯁꯟ, ꯁꯦꯝꯄ꯭ꯂꯤꯡ ꯑꯃꯗꯤ ꯇꯦꯁꯇꯤꯡꯒꯤꯗꯃꯛ ꯂꯥꯛꯄꯗ ꯃꯄꯨꯡ ꯐꯥꯅ ꯀꯣꯑꯣꯄꯔꯦꯠ ꯇꯧꯕꯤꯌꯨ ꯍꯥꯏꯅꯁꯨ ꯑꯦꯗꯚꯥꯏꯖꯔꯤ ꯑꯗꯨꯅ ꯃꯈꯥ ꯇꯥꯔꯤ꯫